ꯉꯔꯥꯡ ꯅꯨꯃꯤꯗꯥꯡ ꯋꯥꯏꯔꯝ ꯐꯣꯡꯈꯤꯕ ꯄꯥꯎꯅꯝ ꯄꯥꯎꯆꯦ ꯑꯗꯨꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯈꯔꯝ ꯕꯥꯏꯐꯩ ꯈꯨꯜꯗꯁꯨ ꯀꯦꯝꯞ ꯊꯝꯕ ꯌꯥꯔꯣꯏ ꯍꯥꯏꯗꯨꯅ ꯃꯤꯌꯥꯝꯅ ꯋꯥꯀꯠ ꯃꯤꯐꯝ ꯆꯠꯊꯈ꯭ꯔꯦ꯫ ꯀꯥꯡꯆꯨꯞ ꯄꯨꯂꯤꯁ ꯁ꯭ꯇꯦꯁꯟ ꯀꯣꯟꯕ ꯁꯤꯡꯗꯥ ꯗꯥꯝꯒ ꯊꯪꯅꯅ ꯂꯩꯔꯤꯕ ꯈꯔꯝ ꯕꯥꯏꯐꯩ ꯈꯨꯜꯗ ꯀꯨꯀꯤ ꯃꯤꯂꯤꯇꯦꯟꯠ ꯒ꯭ꯔꯨꯞꯁꯤꯡꯒꯤ ꯗꯤꯖꯤꯒꯅꯦꯇꯦꯗ ꯀꯦꯝꯞ ꯊꯝꯕ ꯌꯥꯔꯣꯏ ꯍꯥꯏꯗꯨꯅ ꯀꯗꯥꯡꯕꯟ ꯄꯥꯔꯠ 1 ꯄꯥꯟꯊꯣꯏꯕꯤ ꯀꯝꯃꯨꯅꯤꯇꯤ ꯍꯣꯜꯗ ꯌꯥꯝꯂꯕ ꯃꯤꯌꯥꯝꯅ ꯋꯥꯀꯠ ꯃꯤꯐꯝ ꯆꯠꯊꯈ꯭ꯔꯦ꯫ ꯀꯣꯀꯣꯃꯤꯒꯤ ꯃꯤꯠꯌꯦꯡ ꯃꯈꯥꯗ ꯀꯗꯥꯡꯕꯟ ꯄꯥꯔꯠ 1 ꯚꯤꯂꯦꯖ ꯑꯣꯊꯣꯔꯤꯇꯤ ꯑꯃꯗꯤ ꯁꯤꯡꯗꯥ ꯅꯍꯥꯔꯣꯜ ꯌꯥꯏꯐ ꯊꯧꯅꯤ ꯀꯥꯡꯂꯨꯞꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯐꯌꯦꯡ, ꯂꯥꯏꯔꯦꯟ ꯀꯥꯕꯤ, ꯀꯗꯥꯡꯕꯟ ꯄꯥꯔꯠ 2, ꯂꯥꯏꯔꯦꯟ ꯁꯖꯤꯛ, ꯐꯨꯝꯂꯧ, ꯀꯛꯇ꯭ꯔꯨ, ꯁꯤꯡꯖꯝ ꯆꯤꯔꯥꯡ ꯈꯨꯜ ꯈꯨꯜꯅꯆꯤꯡꯕ ꯈꯨꯜ ꯀꯌꯥꯗꯒꯤ ꯂꯥꯛꯄ ꯃꯤꯌꯥꯝ ꯁꯔꯨꯛ ꯌꯥꯈꯤ꯫ ꯋꯥꯀꯠ ꯈꯣꯡꯖꯪ ꯑꯗꯨꯒ ꯃꯔꯤ ꯂꯩꯅꯅ ꯀꯗꯥꯡꯕꯟ ꯄꯥꯔꯠ 1 ꯚꯤꯂꯦꯖ ꯑꯣꯊꯣꯔꯤꯇꯤꯒꯤ ꯁꯦꯀ꯭ꯔꯦꯇꯔꯤ ꯅꯣꯡꯂꯦꯞꯄꯝ ꯕꯣꯕꯤꯅ ꯍꯥꯏ, ꯆꯨꯔꯥꯆꯥꯟꯄꯨꯔꯒꯤ ꯁꯤꯡꯁꯥꯗ ꯊꯝꯒꯗꯕ ꯀꯨꯀꯤ ꯁꯨ ꯒ꯭ꯔꯨꯞꯀꯤ ꯗꯤꯖꯤꯒꯅꯦꯇꯦꯗ ꯀꯦꯝꯞ ꯑꯃ ꯏꯝꯐꯥꯜ ꯋꯦꯁꯀꯤ ꯉꯝꯈꯩ ꯄꯔꯤꯡꯗ ꯊꯝꯅꯕ ꯍꯣꯠꯅꯔꯛꯂꯤꯕ ꯑꯁꯤ ꯃꯤꯌꯥꯝꯅ ꯌꯥꯕ ꯉꯝꯂꯣꯏ꯫ ꯏꯔꯥꯡ ꯀꯜꯂꯤꯉꯩ ꯃꯇꯝꯗ ꯁꯤꯡꯗꯥ ꯃꯜꯇꯤꯄꯔꯄꯣꯁ ꯗꯥꯝꯗꯒꯤ ꯇꯝꯄꯥꯛꯂꯣꯝꯗ ꯆꯦꯟꯊꯔꯛꯄ ꯏꯁꯤꯡꯗ ꯀꯨꯀꯤ ꯃꯤꯂꯤꯇꯦꯟꯠꯁꯤꯡꯅ ꯃꯤꯑꯣꯏꯕꯒꯤ ꯍꯛꯆꯥꯡꯗ ꯁꯣꯛꯅꯤꯡꯉꯥꯏ ꯑꯣꯏꯕ ꯄꯣꯠꯂꯝꯁꯤꯡ ꯊꯥꯗꯔꯛꯏ ꯍꯥꯏꯕꯒꯤ ꯄꯥꯎ ꯐꯥꯎꯕ ꯉꯥꯡꯅꯈꯤꯕꯅꯤ꯫ ꯃꯩꯇꯩꯒꯤ ꯈꯨꯜꯒ ꯁꯨꯞꯅꯇꯒꯤ ꯐꯤꯠ 30ꯃꯨꯛꯇ ꯂꯥꯞꯅꯔꯤꯕ ꯁꯤꯡꯗꯥ ꯗꯥꯝꯒꯤ ꯑꯀꯣꯏꯕꯗ ꯀꯨꯀꯤ ꯃꯤꯂꯤꯇꯦꯟꯠꯁꯤꯡꯒꯤ ꯗꯤꯖꯤꯒꯅꯦꯇꯦꯗ ꯀꯦꯝꯞ ꯊꯝꯂꯛꯄ ꯇꯥꯔꯕꯗꯤ ꯇꯝꯄꯥꯛꯀꯤ ꯃꯤꯌꯥꯝ ꯍꯦꯟꯅ ꯑꯋꯥꯕ ꯅꯪꯕꯗ ꯅꯠꯇꯅ ꯏꯔꯥꯡ ꯇꯠꯇꯅ ꯊꯣꯛꯂꯛꯅꯕꯒꯤ ꯃꯆꯥꯛ ꯑꯣꯏꯔꯛꯀꯅꯤ ꯍꯥꯏꯅ ꯄꯦꯟꯗꯕ ꯐꯣꯡꯗꯣꯛꯈꯤ꯫ ꯃꯈꯥ ꯇꯥꯔꯛꯄ ꯄꯥꯎꯗ, ꯁꯦꯞꯇꯦꯝꯕꯔ 4, 2025ꯗꯒꯤ ꯆꯍꯤ ꯑꯃ ꯁꯥꯡꯗꯣꯛꯍꯟꯈꯤꯕ ꯁꯨꯒꯤ ꯒ꯭ꯔꯥꯎꯟ ꯔꯨꯜ ꯆꯨꯔꯆꯥꯟꯄꯨꯔꯗ KNOꯅ ꯊꯨꯒꯥꯏꯕ ꯍꯧꯔꯦ꯫ ꯈꯣꯏꯁꯥꯎꯅꯔꯕ ꯅꯍꯥꯁꯤꯡꯅ ꯁꯨ ꯁꯥꯡꯗꯣꯛꯄꯗ ꯈꯨꯌꯦꯛ ꯄꯤꯅꯈꯤꯕ KNOꯒꯤ ꯑꯦꯛꯁꯇꯔꯅꯦꯜ ꯑꯦꯐꯤꯌꯔꯁ ꯁꯦꯀ꯭ꯔꯦꯇꯔꯤ ꯑꯪꯈꯦꯝꯊꯥꯡ ꯀꯦꯜꯚꯤꯟꯒꯤ ꯌꯨꯝ ꯇꯨꯝꯅ ꯃꯩ ꯊꯥꯗꯣꯛꯈ꯭ꯔꯦ꯫ ꯀꯨꯀꯤ-ꯖꯣ ꯀꯥꯎꯟꯁꯤꯜꯒꯤ ꯋꯥꯉꯥꯡꯂꯣꯏ ꯒꯤꯟꯖꯥ ꯕꯨꯋꯥꯡꯖꯣꯡꯒꯤ ꯌꯨꯝꯁꯨ ꯃꯩ ꯊꯥꯗꯣꯛꯅꯕ ꯍꯣꯠꯅꯔꯝꯂꯦ꯫ ꯃꯃꯥꯡ ꯆꯍꯤ 2024ꯒꯤ ꯐꯦꯕ꯭ꯔꯨꯋꯥꯔꯤ 29ꯗ ꯁꯨ ꯑꯦꯒ꯭ꯔꯤꯃꯦꯟꯠꯀꯤ ꯆꯍꯤ ꯑꯃꯒꯤ ꯃꯇꯝ ꯂꯣꯏꯈꯤꯕꯗꯒꯤ ꯑꯦꯒ꯭ꯔꯤꯃꯦꯟꯠ ꯑꯁꯤꯒꯤ ꯂꯥꯏꯕꯛ ꯀꯔꯤ ꯑꯣꯏꯔꯒꯗꯒꯦ ꯍꯥꯏꯕ ꯃꯅꯤꯄꯨꯔꯒꯤ ꯃꯤꯌꯥꯝꯅ ꯈꯪꯕ ꯉꯝꯗꯅ ꯂꯩꯔꯛꯂꯤꯉꯩꯒꯤ ꯆꯩꯔꯛꯇ ꯊꯥ ꯑꯁꯤꯒꯤ 3ꯗꯒꯤ ꯍꯧꯔꯒ 4 ꯐꯥꯎꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ security adviser north east AK ꯃꯤꯁ꯭ꯔꯥꯅ ꯂꯨꯆꯤꯡꯕ ꯑꯣꯐꯤꯁꯤꯌꯦꯜꯁꯤꯡꯒ ꯀꯨꯀꯤ-ꯖꯣ ꯃꯤꯂꯤꯇꯦꯟꯠꯁꯤꯡꯒꯤ ꯑꯄꯨꯟꯕ ꯂꯨꯞꯁꯤꯡ ꯑꯣꯏꯔꯤꯕ KNO ꯑꯃꯁꯨꯡ UPFꯀ ꯋꯥꯔꯤ ꯁꯥꯟꯅꯗꯨꯅ ꯊꯥ ꯑꯁꯤꯒꯤ 4ꯗꯒꯤ ꯑꯃꯨꯛ ꯍꯟꯅ ꯁꯨ ꯑꯦꯒ꯭ꯔꯤꯃꯦꯟꯠ ꯅꯧꯍꯧꯅꯅ ꯈꯨꯌꯦꯛ ꯄꯤꯅꯕꯒ ꯂꯣꯏꯅꯅ ꯆꯍꯤ ꯑꯃꯒꯤ ꯃꯇꯝ ꯁꯥꯡꯗꯣꯛꯍꯟꯈꯤꯕ ꯅꯨꯃꯤꯠ 10ꯅꯤ ꯁꯨꯔꯛꯄꯗ KNOꯅ ꯆꯨꯔꯆꯥꯟꯄꯨꯔꯗ ꯁꯨꯒꯤ ꯒ꯭ꯔꯥꯎꯟ ꯔꯨꯜ ꯊꯨꯒꯥꯏꯔꯛꯄꯗꯒꯤ ꯀꯨꯝꯍꯩ ꯇꯥꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯅ ꯍꯥꯏꯔꯤꯕꯗ, ꯅ꯭ꯌꯨ ꯗꯦꯜꯂꯤꯗ ꯅꯨꯃꯤꯠ ꯅꯤꯅꯤ ꯆꯨꯞꯅ ꯄꯥꯡꯊꯣꯛꯈꯤꯕ ꯁꯨꯒ ꯃꯔꯤ ꯂꯩꯅꯕ ꯃꯤꯇꯤꯡꯗ ꯁꯔꯨꯛ ꯌꯥꯗꯨꯅ ꯅꯧꯍꯧꯅꯅ ꯁꯨ ꯑꯦꯒ꯭ꯔꯤꯃꯦꯟꯠ ꯈꯨꯌꯦꯛ ꯄꯤꯅꯕ ꯑꯃꯁꯨꯡ ꯆꯍꯤ ꯑꯃ ꯁꯥꯡꯗꯣꯛꯍꯟꯕꯗ ꯌꯥꯎꯈꯤꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯁꯦꯀ꯭ꯔꯦꯇꯔꯤ ꯑꯦꯛꯁꯇꯔꯅꯦꯜ ꯑꯦꯐꯤꯌꯔꯁ ꯑꯣꯏꯔꯤꯕ ꯑꯈꯦꯝ ꯊꯥꯡꯀꯦꯜꯕꯤꯡꯒꯤ ꯌꯨꯝ ꯉꯔꯥꯡ ꯅꯨꯃꯤꯗꯥꯡ ꯃꯩꯅ ꯇꯨꯝꯅ ꯊꯥꯗꯣꯛꯈꯤꯕꯅꯤ꯫ ꯊꯧꯗꯣꯛ ꯑꯁꯤ ꯊꯣꯛꯇ꯭ꯔꯤꯉꯩ ꯃꯃꯥꯡꯗ ꯑꯈꯦꯝ ꯊꯥꯡꯀꯦꯜꯕꯤꯡꯅ ꯃꯍꯥꯛꯀꯤ ꯀꯥꯗꯔ ꯈꯔꯒ ꯂꯣꯏꯅꯅ ꯃꯈꯨꯠꯇ ꯑꯐꯕ ꯃꯈꯜꯒꯤ ꯈꯨꯠꯁꯨ ꯈꯨꯠꯂꯥꯏꯁꯤꯡ ꯃꯇꯤꯛ ꯆꯥꯅ ꯄꯥꯏꯗꯨꯅ ꯆꯨꯔꯥꯆꯥꯟꯄꯨꯔ ꯇꯥꯎꯟꯗ ꯆꯪꯁꯤꯜꯂꯛꯈꯤ ꯍꯥꯏꯔꯤ꯫ ꯃꯐꯝ ꯑꯗꯨꯗ ꯃꯈꯣꯏꯒꯤ ꯑꯅꯤꯡꯕ ꯑꯄꯥꯝꯕꯒꯤ ꯃꯇꯨꯡ ꯏꯟꯅ ꯁꯨꯒꯤ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯛꯄꯗꯒꯤ KNOꯒꯤ ꯃꯔꯨꯑꯣꯏꯕ ꯂꯨꯆꯤꯡꯕ ꯑꯃ ꯑꯣꯏꯔꯤꯕ ꯑꯪꯈꯦꯝ ꯊꯥꯡꯀꯦꯜꯕꯤꯡ ꯑꯃꯁꯨꯡ ꯃꯍꯥꯛꯀ ꯂꯣꯏꯅꯔꯛꯄ ꯀꯥꯗꯔꯁꯤꯡꯕꯨ ꯈꯨꯠꯁꯨ ꯈꯨꯠꯂꯥꯏꯁꯤꯡꯒ ꯀꯣꯟꯅꯅ ꯆꯨꯔꯥꯆꯥꯟꯄꯨꯔ ꯄꯨꯂꯤꯁꯅ ꯑꯁꯥꯝ ꯔꯥꯏꯐꯜꯁꯀ ꯂꯣꯏꯅꯅ ꯐꯥꯖꯤꯟꯈꯤꯕꯅꯤ ꯍꯥꯏꯔꯤ꯫ ꯃꯍꯥꯛ ꯑꯃꯁꯨꯡ ꯃꯍꯥꯛꯀꯤ ꯀꯥꯗꯔꯁꯤꯡ ꯄꯨꯂꯤꯁꯅ ꯐꯥꯗꯨꯅ ꯃꯈꯣꯏꯒꯤ ꯀꯁꯇꯗꯤꯗ ꯊꯝꯈ꯭ꯔꯕꯁꯨ, ꯃꯈꯣꯏꯅ ꯆꯨꯔꯥꯆꯥꯟꯄꯨꯔ ꯇꯥꯎꯟꯗ ꯑꯐꯕ ꯃꯈꯜꯒꯤ ꯈꯨꯠꯂꯥꯏ ꯄꯥꯏꯗꯨꯅ ꯒ꯭ꯔꯥꯎꯟ ꯔꯨꯜꯒꯤ ꯋꯥꯡꯃꯗ ꯊꯕꯛ ꯈꯔ ꯆꯠꯊꯅꯕ ꯍꯣꯠꯅꯔꯝꯂꯦ ꯍꯥꯏꯕ ꯋꯥꯍꯧꯗꯒꯤ ꯍꯧꯅꯔꯨꯕ ꯇꯧꯗꯨꯅ ꯈꯣꯏꯁꯥꯎꯅꯔꯕ ꯅꯍꯥꯁꯤꯡꯅ ꯃꯍꯥꯛꯀꯤ ꯌꯨꯝ ꯊꯥꯎ ꯍꯩꯖꯤꯟꯗꯨꯅ ꯇꯨꯝꯅ ꯃꯩ ꯊꯥꯗꯣꯛꯈꯤꯕꯅꯤ ꯍꯥꯏꯔꯤ꯫ ꯃꯈꯥ ꯇꯥꯔꯛꯄ ꯄꯥꯎꯗ, ꯃꯌꯥꯡ ꯏꯝꯐꯥꯜꯗ ꯐꯪꯈꯤꯕ ꯍꯛꯆꯥꯡ ꯑꯗꯨ ꯂꯤꯂꯣꯡ ꯇꯥꯏꯔꯦꯟ ꯃꯈꯣꯡꯗꯒꯤ ꯑꯣꯏꯔꯝꯂꯦ꯫ ꯏꯟꯚꯦꯁꯇꯤꯒꯦꯁꯟꯗ ꯃꯤꯑꯣꯏ ꯑꯃ ꯐꯥꯔꯦ꯫ ꯉꯔꯥꯡ ꯑꯌꯨꯛ ꯃꯌꯥꯡ ꯏꯝꯐꯥꯜ ꯄꯨꯂꯤꯁꯅ ꯏꯝꯐꯥꯜ ꯇꯨꯔꯦꯜ ꯃꯔꯤꯜꯒꯤ ꯃꯌꯥꯡ ꯏꯝꯐꯥꯜ ꯊꯣꯡꯈꯣꯡꯗ ꯁꯤꯅ ꯇꯥꯎꯊꯔꯛꯄꯗꯒꯤ ꯂꯧꯈꯠꯈꯤꯕ ꯍꯛꯆꯥꯡ ꯑꯗꯨ ꯂꯤꯂꯣꯡ ꯇꯥꯏꯔꯦꯟ ꯃꯈꯣꯡꯗꯒꯤ MD ꯔꯤꯟꯁꯃꯥꯟ ꯈꯥꯟ, ꯆꯍꯤ 23 ꯀꯧꯕ ꯃꯤꯑꯣꯏ ꯑꯃꯒꯤ ꯑꯣꯏꯔꯝꯂꯦ ꯍꯥꯏꯔꯤ꯫ ꯂꯩꯈꯤꯗ꯭ꯔꯕꯅ ꯃꯐꯝ ꯈꯪꯈꯤꯗꯕꯒꯤ ꯃꯇꯥꯡꯗ ꯐꯥꯏꯜ ꯇꯧꯔꯛꯄ ꯃꯤꯁꯤꯡ ꯔꯤꯄꯣꯔꯠꯀꯤ ꯃꯇꯨꯡ ꯏꯟꯅ ꯂꯧꯈꯠꯄ ꯀꯦꯁꯀꯤ ꯏꯟꯚꯦꯁꯇꯤꯒꯦꯁꯟ ꯆꯠꯊꯔꯛꯄꯗ ꯉꯁꯤ ꯄꯨꯂꯤꯁꯅ ꯂꯤꯂꯣꯡ ꯂꯩꯍꯥꯎꯈꯣꯡꯗꯒꯤ MD ꯐꯔꯤꯁ ꯎꯗꯤꯟ ꯑꯦꯂꯥꯏꯁ ꯁꯅꯥ, ꯆꯍꯤ 43 ꯀꯧꯕ ꯃꯤꯑꯣꯏ ꯑꯃ ꯐꯥꯔꯦ ꯍꯥꯏꯔꯤ꯫ ꯄꯟꯕ ꯌꯥꯕꯗꯤ, ꯍꯛꯆꯥꯡ ꯑꯗꯨ ꯔꯤꯝꯁꯀꯤ ꯃꯤꯔꯦꯜ ꯁꯪꯗ ꯊꯝꯂꯛꯂꯤꯕꯅꯤ꯫ ꯃꯈꯥ ꯇꯥꯔꯛꯄ ꯄꯥꯎꯗ, ꯒꯚꯔꯟꯃꯦꯟꯠ ꯄꯣꯂꯤꯇꯦꯛꯅꯤꯛꯀꯤ ꯈꯣꯡꯖꯪ ꯆꯪꯁꯤꯟꯕ ꯃꯍꯩꯔꯣꯏꯁꯤꯡ ꯂꯥꯛꯁꯤꯟꯅꯕ ꯍꯣꯠꯅꯕꯗ ꯃꯍꯩꯔꯣꯏꯁꯤꯡꯒꯤ ꯃꯥꯏꯗ ꯈꯣꯝꯄꯥꯛꯅ ꯀꯥꯎꯕ ꯌꯥꯎꯈꯤꯕ꯭ꯔꯥ? ꯅꯨꯃꯤꯠ ꯈꯔꯅꯤꯒꯤ ꯃꯃꯥꯡꯗꯒꯤ ꯇꯥꯛꯌꯦꯜꯗ ꯂꯩꯕ ꯒꯚꯔꯟꯃꯦꯟꯠ ꯄꯣꯂꯤꯇꯦꯛꯅꯤꯛꯀꯤ ꯃꯍꯩꯔꯣꯏꯁꯤꯡꯅ ꯃꯈꯣꯏꯒꯤ ꯃꯍꯩꯁꯪ ꯑꯁꯤꯒꯤ ꯑꯋꯥꯠꯄ ꯑꯣꯖꯥ ꯑꯃꯗꯤ ꯅꯟ ꯇꯤꯆꯤꯡ ꯁ꯭ꯇꯥꯐꯁꯤꯡ ꯍꯥꯞꯆꯤꯟꯕꯤꯌꯨ, ꯂꯣꯏꯅꯅ ꯑꯇꯩ ꯑꯋꯥꯠ ꯑꯄꯥꯁꯤꯡ ꯃꯦꯟꯁꯤꯟꯕꯤꯌꯨ ꯍꯥꯏꯗꯨꯅ ꯂꯦꯞꯇꯅ ꯈꯣꯡꯖꯪ ꯆꯪꯁꯤꯜꯂꯛꯄꯗ ꯃꯈꯣꯏꯕꯨ ꯂꯥꯛꯁꯤꯟꯗꯨꯅ ꯀꯟꯇ꯭ꯔꯣꯜ ꯇꯧꯅꯕ ꯍꯣꯠꯅꯔꯛꯄꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯃꯍꯩꯔꯣꯏꯁꯤꯡꯒꯤ ꯃꯃꯥꯏꯗ ꯈꯣꯡꯄꯥꯛꯅ ꯀꯥꯎꯕ ꯌꯥꯎꯈꯤꯕ꯭ꯔꯥ ꯍꯥꯏꯕꯒꯤ ꯋꯥꯍꯪ ꯊꯣꯛꯂꯛꯂꯦ꯫ ꯃꯈꯥ ꯇꯥꯔꯛꯄ ꯄꯥꯎꯗ, ꯊꯤꯀꯥ ꯇꯧꯕꯒꯤ ꯃꯑꯣꯡꯗ ꯂꯥꯛꯂꯝꯕ ꯄ꯭ꯔꯥꯏꯝ ꯃꯤꯅꯤꯁꯇꯔꯒꯤ ꯈꯣꯡꯆꯠ ꯃꯃꯥ ꯑꯣꯏꯕꯤ ꯑꯃꯠꯇ ꯌꯥꯅꯤꯡꯗꯦ꯫ ꯄꯣꯂꯤꯇꯤꯁꯤꯌꯥꯟꯁꯤꯡꯅ ꯃꯅꯤꯄꯨꯔꯕꯨ ꯊꯤꯀꯥꯄꯨꯔ ꯑꯣꯟꯊꯣꯛꯂꯦ꯫ MPP ꯆꯅꯨꯔꯥ ꯃꯔꯨꯞ꯫ ꯄꯋꯥꯔ ꯄꯥꯏꯕ ꯈꯔꯅ ꯂꯥꯟꯅ ꯂꯝꯖꯤꯡꯕꯗ ꯃꯃꯥ ꯑꯣꯏꯕꯤꯁꯤꯡ ꯌꯥꯎꯁꯤꯜꯂꯣꯏꯗꯕꯅꯤ꯫ ꯅꯥꯎꯇꯨ ꯁꯣꯔꯤ꯫ ꯃꯅꯤꯄꯨꯔ ꯄꯤꯄꯜꯁ ꯄꯥꯔꯇꯤ, MPPꯒꯤ ꯆꯅꯨꯔꯥ ꯃꯔꯨꯞꯅ ꯁꯤꯟꯗꯨꯅ ꯑꯐꯕ ꯂꯩꯉꯥꯛ ꯑꯃ ꯂꯩꯍꯟꯅꯕ ꯍꯣꯠꯅꯕꯗ ꯅꯨꯄꯤꯁꯤꯡꯅ ꯂꯧꯒꯗꯕ ꯊꯧꯗꯥꯡ ꯍꯥꯏꯕꯁꯤꯗ ꯅꯣꯡꯃꯒꯤ ꯑꯣꯏꯕ ꯄꯕ꯭ꯂꯤꯛ ꯗꯤꯁꯀꯣꯔꯁ ꯑꯃ ꯉꯁꯤ ꯏꯝꯐꯥꯜꯒꯤ GM ꯍꯣꯜꯗ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯔꯤꯇꯥꯌꯔ ꯗꯤꯁꯇ꯭ꯔꯤꯛ ꯑꯦꯟ ꯁꯦꯁꯟ ꯖꯖ ꯑꯔꯤꯕꯝ ꯅꯥꯎꯇꯨ ꯁꯨꯔꯤ, MPPꯒꯤ ꯆꯅꯨꯔꯥ ꯃꯔꯨꯞꯀꯤ ꯄ꯭ꯔꯁꯤꯗꯦꯟꯠ ꯅꯤꯡꯊꯧꯖꯝ ꯃꯦꯅꯦꯀꯥ, ꯂꯤꯂꯣꯡ ꯍꯧꯔꯩꯕꯤ ꯀꯣꯂꯦꯖꯀꯤ ꯔꯤꯇꯥꯌꯔ ꯑꯦꯁꯣꯁꯤꯌꯦꯠ ꯄ꯭ꯔꯣꯐꯦꯁꯔ ꯗꯣꯛꯇꯔ ꯀꯔꯥꯝ ꯀꯨꯟꯖꯅꯤ, ꯅꯝꯕꯣꯜ L ꯁꯅꯧ ꯀꯣꯂꯦꯖꯀꯤ ꯄꯣꯂꯤꯇꯤꯀꯦꯜ ꯗꯤꯄꯥꯔꯠꯃꯦꯟꯠꯀꯤ ꯑꯦꯁꯣꯁꯤꯌꯦꯠ ꯄ꯭ꯔꯣꯐꯦꯁꯔ ꯅꯤꯉꯣꯝꯕꯝ ꯁ꯭ꯔꯤꯃꯥ, United Manipur Muslim Women's Development Organizationꯒꯤ general secretary ꯅꯥꯖꯤꯃꯥ ꯐꯨꯟꯗ꯭ꯔꯩꯃꯌꯨꯝ, ꯐꯣꯔꯃꯔ ꯏꯝꯐꯥꯜ ꯏꯁ ꯖꯤꯂꯥ ꯄꯔꯤꯁꯗ ꯎꯄ ꯑꯙ꯭ꯌꯛꯁ ꯈꯦꯇ꯭ꯔꯤ ꯇꯝꯃꯥ, ꯎꯔꯤꯄꯣꯛ ꯅꯨꯄꯤ ꯑꯄꯨꯟꯕ ꯂꯨꯞꯀꯤ ꯐꯣꯔꯃꯔ ꯄ꯭ꯔꯁꯤꯗꯦꯟꯠ ꯄꯣꯟꯁꯪꯕꯝ ꯖꯌꯁ꯭ꯔꯤ, ꯁꯣꯁꯤꯌꯦꯜ ꯑꯦꯛꯇꯤꯚꯤꯁ ꯖꯌꯥ ꯈꯥꯉꯦꯝꯕꯝ ꯑꯃꯗꯤ ꯖꯨꯂꯤꯌꯥ ꯁꯤꯡꯂꯥꯏ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MPPꯒꯤ ꯆꯅꯨꯔꯥ ꯃꯔꯨꯞꯀꯤ ꯄ꯭ꯔꯁꯤꯗꯦꯟꯠ ꯅꯤꯡꯊꯧꯖꯝ ꯃꯦꯅꯦꯀꯥꯅ ꯍꯥꯏ, ꯊꯤꯀꯥ ꯇꯧꯕꯒꯤ ꯃꯑꯣꯡꯗ ꯂꯥꯛꯂꯝꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔ ꯈꯣꯡꯆꯠ ꯂꯝꯗꯝꯁꯤꯒꯤ ꯃꯃꯥ ꯑꯣꯏꯕꯤ ꯑꯃꯠꯇꯅ ꯌꯥꯅꯤꯡꯗꯦ꯫ ꯏꯔꯝꯗꯝ ꯑꯁꯤꯗ ꯇꯪꯗꯨ ꯂꯩꯇꯥꯕ ꯂꯩꯇ꯭ꯔꯕꯗ ꯄꯤꯔꯛꯂꯤꯕ ꯄꯦꯀꯦꯖ ꯈꯔ ꯑꯁꯤꯅ ꯀꯔꯤ ꯀꯥꯟꯅꯒꯅꯤ ꯍꯥꯏꯕꯒ ꯂꯣꯏꯅꯅ ꯄꯣꯂꯤꯇꯤꯁꯤꯌꯥꯟꯁꯤꯡꯅ ꯃꯅꯤꯄꯨꯔꯕꯨ ꯊꯤꯀꯥꯄꯨꯔ ꯑꯣꯟꯊꯣꯛꯂꯦ ꯍꯥꯏꯅ ꯃꯔꯥꯜ ꯁꯤꯈ꯭ꯔꯦ꯫ ꯃꯍꯥꯛꯅ ꯍꯥꯏ, ꯆꯃꯝꯅꯕ ꯃꯑꯣꯡ ꯑꯃꯗ ꯁ꯭ꯇꯦꯠ ꯑꯁꯤꯗ ꯂꯥꯛꯂꯝꯈꯤꯕ ꯄ꯭ꯔꯥꯏꯝ ꯃꯤꯅꯤꯁꯇꯔꯒꯤ ꯈꯣꯡꯆꯠꯅ ꯆꯨꯔꯥꯆꯥꯟꯄꯨꯔ ꯑꯃꯗꯤ ꯏꯝꯐꯥꯜꯗ ꯑꯅꯤ ꯊꯣꯛꯅ ꯄꯦꯀꯦꯖ ꯂꯥꯎꯊꯣꯛꯂꯝꯕ ꯑꯁꯤꯃꯛ ꯂꯝꯗꯝ ꯑꯁꯤꯒꯤ ꯃꯤꯌꯥꯝꯅ ꯅꯩꯅꯐꯝ ꯊꯣꯛꯏ꯫ ꯏꯟꯗꯤꯌꯥ ꯂꯩꯉꯥꯛꯅ ꯗ꯭ꯔꯥꯃꯥ ꯇꯧꯗꯨꯅ ꯁꯥꯁꯤꯟꯅꯕ ꯄꯦꯀꯦꯖ ꯑꯃꯒ ꯂꯣꯏꯅꯅ ꯊꯤꯀꯥ ꯇꯧꯕꯒꯨꯝ ꯂꯥꯛꯂꯝꯕ ꯈꯣꯡꯆꯠ ꯑꯗꯨ ꯂꯝꯗꯝ ꯑꯁꯤꯒꯤ ꯃꯃꯥ ꯑꯣꯏꯕꯤ ꯑꯃꯠꯇꯅ ꯌꯥꯅꯤꯡꯗꯦ ꯍꯥꯏꯕꯁꯤ ꯂꯝꯗꯝꯁꯤꯒꯤ ꯃꯃꯥ ꯑꯣꯏꯕꯤ ꯀꯌꯥꯅ ꯄꯤꯅꯔꯛꯂꯤꯕ ꯄꯥꯎꯗꯝꯁꯤꯡ ꯑꯁꯤꯅ ꯃꯌꯦꯛ ꯂꯥꯅ ꯇꯥꯛꯂꯤ꯫ ꯃꯍꯥꯛꯅ ꯄꯣꯂꯤꯇꯤꯁꯤꯌꯥꯟꯁꯤꯡ ꯑꯁꯤꯅ ꯏꯔꯝꯗꯝ ꯃꯅꯤꯄꯨꯔꯕꯨ ꯊꯤꯀꯥꯄꯨꯔ ꯑꯣꯟꯊꯣꯛꯄꯤꯔꯦ꯫ ꯑꯁꯤꯒꯨꯝꯕꯁꯤꯡ ꯑꯁꯤꯅ ꯃꯔꯝ ꯑꯣꯏꯔꯒ ꯏꯔꯝꯗꯝ ꯑꯁꯤꯗ ꯑꯐꯕ ꯂꯩꯉꯥꯛ ꯑꯃ ꯂꯩꯍꯟꯅꯕ ꯍꯣꯠꯅꯕꯗ ꯅꯨꯄꯤꯁꯤꯡꯅ ꯂꯧꯒꯗꯕ ꯊꯧꯗꯥꯡꯁꯤꯡ ꯈꯟꯅ ꯅꯩꯅꯅꯕ ꯃꯤꯐꯝ ꯑꯁꯤ ꯄꯥꯡꯊꯣꯛꯄꯅꯤ ꯑꯃꯗꯤ ꯃꯃꯥ ꯑꯣꯏꯕꯤꯁꯤꯡꯕꯨ ꯀꯔꯝꯕ ꯐꯝꯕꯥꯛ ꯐꯥꯎꯕ ꯀꯥꯈꯠꯃꯤꯟꯅꯕ ꯌꯥꯏ ꯍꯥꯏꯕꯗꯨ ꯈꯪꯃꯤꯟꯅꯅꯕ ꯍꯣꯠꯅꯕꯅꯤ ꯍꯥꯏꯈꯤ꯫ ꯊꯧꯔꯝ ꯑꯗꯨꯗ ꯁꯔꯨꯛ ꯌꯥꯈꯤꯕ Retired District and Session Judge Aribam ꯅꯣꯡꯇꯣ ꯁꯨꯔꯨꯏꯅ ꯍꯥꯏ, ꯃꯅꯤꯄꯨꯔ ꯃꯤꯌꯥꯝ ꯉꯁꯤ ꯈꯝ ꯊꯦꯡꯅ ꯋꯥꯅꯔꯤꯕ ꯑꯁꯤ ꯀꯔꯤ ꯑꯁꯣꯏ ꯑꯔꯥꯟ ꯂꯩꯕꯒꯤꯅꯣ ꯍꯥꯏꯕꯁꯤ ꯅꯨꯄꯤ ꯑꯣꯏꯕꯤꯁꯤꯡꯅꯁꯨ ꯀꯨꯞꯅ ꯅꯩꯅꯕ ꯆꯪꯏ꯫ ꯄꯥꯋꯔ ꯄꯥꯏꯕ ꯈꯔꯅ ꯂꯥꯟꯅ ꯂꯝꯖꯤꯡꯅꯕ ꯍꯣꯠꯅꯔꯛꯄꯗ ꯌꯥꯔꯣꯏꯗꯕꯅꯤ ꯍꯥꯏꯔꯗꯨꯅ, ꯃꯅꯤꯄꯨꯔꯒꯤ ꯉꯝꯈꯩꯗ ꯁꯤꯡꯅꯔꯛꯄ ꯑꯃꯗꯤ ꯌꯦꯜꯍꯧꯃꯤ ꯃꯤꯌꯥꯝꯗ ꯂꯥꯟꯗꯥꯔꯛꯂꯤꯕꯁꯤꯡ ꯊꯦꯡꯅꯕꯗ ꯅꯨꯄꯤ ꯑꯣꯏꯕꯤꯁꯤꯡꯅ ꯊꯧꯗꯥꯡ ꯂꯧꯗꯨꯅ ꯂꯥꯛꯂꯤ꯫ ꯀꯨꯝꯖꯥ 2023ꯒꯤ ꯃꯦ 3ꯗꯒꯤ ꯆꯠꯊꯔꯛꯂꯤꯕ ꯏꯔꯥꯡ ꯑꯁꯤꯗ ꯃꯃꯥ ꯑꯣꯏꯕꯤꯁꯤꯡꯅ ꯂꯧꯔꯤꯕ ꯊꯧꯗꯥꯡ ꯁꯤꯡꯊꯥꯅꯤꯡꯉꯥꯏꯅꯤ꯫ ꯈꯨꯟꯅꯥꯏ ꯑꯁꯤꯗ ꯑꯐꯕ ꯂꯩꯉꯥꯛꯂꯣꯟ ꯑꯃ ꯂꯩꯍꯟꯅꯕ ꯍꯣꯠꯅꯕꯗ ꯅꯨꯄꯤ ꯑꯣꯏꯕꯤꯁꯤꯡꯅ ꯄꯣꯂꯤꯇꯤꯛꯁꯇ ꯈꯣꯡꯗꯥꯗꯨꯅ ꯑꯆꯨꯝꯕ ꯑꯃꯗꯤ ꯑꯐꯕ ꯃꯤꯍꯨꯠ ꯈꯟꯕꯒꯤ ꯇꯉꯥꯏꯐꯗꯕ ꯂꯩ ꯍꯥꯏꯈꯤ꯫ ꯃꯍꯥꯛꯅ ꯃꯈꯥ ꯇꯥꯔꯗꯨꯅ, ꯂꯩꯉꯥꯛꯀꯤ ꯄꯣꯂꯤꯁꯤ ꯁꯣꯏꯔꯦ, ꯐꯠꯇ꯭ꯔꯦ ꯅꯠꯇ꯭ꯔꯒ ꯃꯤꯠꯌꯦꯡ ꯅꯥꯝꯃꯈꯛ ꯌꯦꯡꯂꯦ ꯍꯥꯏꯕ ꯇꯥꯔꯕꯗꯤ ꯄꯣꯂꯤꯁꯤ ꯑꯗꯨ ꯍꯣꯡꯗꯣꯛꯄ ꯆꯪꯏ꯫ ꯃꯅꯤꯄꯨꯔꯒꯤ ꯑꯣꯏꯔꯤꯕ ꯐꯤꯕꯝ ꯑꯁꯤ ꯌꯦꯡꯂꯒ ꯌꯦꯜꯍꯧ ꯐꯨꯔꯨꯞꯁꯤꯡ ꯃꯇꯧ ꯀꯔꯝꯅ ꯀꯟꯒꯗꯒꯦ ꯑꯃꯗꯤ ꯐꯪꯐꯝ ꯊꯣꯛꯄ ꯔꯥꯏꯠꯁꯤꯡ ꯈꯣꯡꯒꯥꯎꯅꯗꯅ ꯊꯝꯒꯗꯒꯦ ꯍꯥꯏꯕꯁꯤ ꯃꯔꯤ ꯂꯩꯅꯕꯁꯤꯡꯅ ꯈꯟꯊꯍꯟꯅꯤꯡꯏ ꯍꯥꯏꯈꯤ꯫